ꯅꯣꯡꯃꯗꯤ ꯁꯣꯏꯗꯅ ꯂꯥꯛꯈꯤꯒꯅꯤ ꯈꯪꯅ ꯉꯥꯏꯖꯔꯤ ꯅꯪꯕꯨ ꯅꯨꯡꯉꯥꯏꯕ ꯑꯁꯥꯗ ꯅꯣꯡꯃꯗꯣ ꯀꯩꯗꯧꯉꯩ ꯂꯥꯛꯀꯗꯒꯦ ꯈꯥꯡꯕ ꯋꯥꯔꯦ ꯑꯩꯗꯤ ꯅꯪꯕꯨ ꯅꯨꯡꯁꯤꯕꯅ ꯈꯥꯡꯂꯤꯕꯅꯤ ꯊꯃꯣꯏꯗ ꯅꯪꯕꯨ ꯊꯥꯖꯅ ꯊꯝꯂꯤꯕꯅꯤ ꯊꯃꯣꯏꯗ ꯆꯠꯀꯦ ꯍꯥꯏꯅ ꯈꯟꯈꯤꯅꯨ इनाक्तगी लाखीनु के हायना खनखीनु इनाक्तगी लाखीनु खांबा ngamdra thamoyni nangbu nungsijariba la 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 go ꯋꯥꯈꯜꯒꯤ ꯍꯧꯔꯛꯄ ꯃꯣꯏꯕꯅ ꯅꯣꯡꯃꯇꯁꯨ ꯀꯥꯎꯗ꯭ꯔꯕꯅ ꯍꯥꯛꯄꯨ ꯑꯩꯅ ꯀꯔꯝꯅ ꯅꯤꯡꯁꯤꯡꯒꯅꯤ ꯋꯥꯈꯜꯒꯤ ꯍꯧꯔꯛꯄ ꯃꯣꯏꯕꯅ ꯅꯣꯡꯃꯇꯁꯨ ꯀꯥꯎꯗ꯭ꯔꯕꯅ ꯍꯥꯛꯄꯨ ꯑꯩꯅ ꯀꯔꯝꯅ ꯅꯤꯡꯁꯤꯡꯒꯅꯤ ꯊꯃꯣꯏꯗ ꯂꯣꯠꯇꯨꯅ ꯂꯩꯈ꯭ꯔꯕ ꯅꯍꯥꯛꯄꯨ ꯊꯃꯣꯏꯗ ꯂꯣꯠꯇꯨꯅ ꯂꯩꯈ꯭ꯔꯕ ꯅꯍꯥꯛꯄꯨ ꯃꯐꯝ ꯀꯗꯥꯏꯗ ꯊꯤꯡꯖꯤꯟꯅꯒꯦ ꯑꯩꯅ ꯈꯣꯏꯗꯥꯖꯕ ꯅꯨꯡꯁꯤꯕ ꯐꯪꯂꯔꯣꯏꯗ꯭ꯔꯥ ꯑꯩꯅ ꯄꯥꯈꯠꯆꯩꯗꯣ ꯉꯥꯏꯗꯨꯅ ꯇꯥꯏꯅ ꯂꯩꯔꯤꯉꯩ ꯄꯤꯊꯣꯛꯈꯤꯅꯨ ꯅꯪꯒꯤ ꯊꯃꯣꯏ ꯀꯅꯥꯗ ꯋꯥꯍꯩꯅ ꯐꯣꯡꯗꯣꯛꯄ ꯉꯝꯗ꯭ꯔꯕꯁꯨ ꯊꯃꯣꯏꯗꯗꯤ ꯅꯨꯡꯁꯤꯔꯤꯕꯅꯤ ꯂꯣꯅ ꯃꯤꯠꯆꯥꯅꯅ ꯌꯦꯡꯕ ꯉꯝꯗ꯭ꯔꯁꯨ ꯌꯦꯡꯖꯔꯤꯕꯅꯤ ꯂꯣꯅ ꯂꯣꯅ okay Bye. thank you guys. ꯊꯃꯣꯏꯗ ꯅꯪꯕꯨ ꯀꯥꯎꯅ ꯅꯨꯡꯁꯤꯅ ꯅꯣꯡꯃꯇꯁꯨ alright